야리 야리 잠깐만 다들 야 신티 저게는 그거 해주고 이들아 비리야죠 나쁘디야 어디다 카오는 땅 곳이다 이가리도 용다 kupsala somyo ꯌꯥꯡ ꯍꯥꯏꯕꯁꯤꯗꯤ ꯀ꯭ꯂꯤꯅꯤꯛꯇ ꯑꯐꯕ ꯈꯨꯠꯁꯨ ꯈꯨꯠꯂꯥꯏꯁꯤꯡꯗꯨꯒꯤ ꯃꯇꯦꯡ ꯂꯧꯔꯒ ꯐꯖꯅ ꯌꯦꯡꯒꯗꯧꯅꯤꯅꯦ ꯗꯣꯛꯇꯔ ꯑꯩꯒꯤꯗꯤ ꯈꯨꯠꯁꯨ ꯈꯨꯠꯂꯥꯏ ꯌꯥꯎꯗꯦ ꯍꯦꯛꯇ ꯌꯦꯡꯕꯤꯔꯣꯗ ꯈꯨꯠꯁꯨ ꯈꯨꯠꯂꯥꯏ ꯑꯌꯥꯝꯕꯗꯨꯅ ꯌꯦꯡ ꯇꯥꯔꯒꯗꯤ ꯂꯥꯏꯌꯦꯡꯃꯟꯁꯨ ꯌꯥꯝ ꯂꯧꯒꯦ ꯍꯥꯏꯔꯛꯀꯗꯧ ꯃꯥꯟꯕ ꯈꯨꯠꯁꯨ ꯈꯨꯠꯂꯥꯏ ꯌꯥꯎꯗ꯭ꯔꯁꯨ ꯍꯦꯛꯇ ꯌꯦꯡꯕꯤꯔꯣ ꯀꯔꯤꯒꯤꯅꯣ ꯌꯥꯈꯤꯕꯗ ꯑꯩꯁꯨ ꯄꯩꯁꯥꯒ ꯌꯥꯝ ꯂꯧꯋꯦꯅ ꯍꯥꯏꯅꯕ ꯗꯥꯛꯇꯔꯕꯨꯗꯤ ꯍꯥꯏꯅꯗꯦ ꯑꯩꯅ ꯈꯪꯉꯤꯗꯤ ꯅꯍꯥꯟ ꯅꯣꯡꯃ ꯑꯩꯒꯤ ꯏꯆꯥꯅꯤꯄꯥ ꯑꯇꯣꯝꯕꯗꯣ ꯃꯌꯥꯗꯨ ꯁꯤꯛꯑꯦꯅ ꯑꯩꯅ ꯗꯥꯛꯇꯔ ꯑꯃꯈꯛꯇ ꯇꯥꯟꯅꯔꯒ ꯃꯌꯥꯗꯨ ꯊꯨꯗꯦꯛꯍꯟꯒꯦꯅ ꯆꯠꯄꯩꯗ ꯌꯨꯝꯗ ꯊꯨꯗꯦꯛꯑꯁꯨ ꯌꯥꯕꯗꯨꯗ ꯗꯥꯛꯇꯔ ꯇꯥꯟꯅꯔꯒ ꯊꯨꯗꯦꯛꯍꯟꯒꯦ ꯃꯣꯏꯁꯨ ꯌꯥꯒꯤ ꯗꯥꯛꯇꯔꯅꯤ ꯄꯩꯁꯥ ꯈꯔ ꯐꯪꯖꯁꯅꯣꯅ ꯄꯨꯔ ꯆꯠꯂꯦ ꯑꯗꯨꯒꯤ ꯗꯣꯛꯇꯔ ꯑꯩꯅ ꯑꯉꯥꯡꯁꯤ ꯃꯌꯥ ꯊꯨꯗꯦꯛꯁꯤ ꯄꯩꯁꯥ ꯀꯌꯥ ꯂꯧꯏꯁꯤ ꯑꯗꯨ ꯃꯥꯅꯦ ꯂꯨꯄꯥ 100 ꯂꯧꯏꯁꯤ ꯐꯔꯦ ꯐꯔꯦ ꯑꯗꯨꯗꯤ ꯊꯨꯗꯦꯛꯄꯤꯔꯣ ꯍꯥꯏꯔꯦ ꯗꯥꯛꯇꯔꯗꯨꯗ ꯊꯨꯗꯦꯛꯍꯜꯂꯦ ꯑꯗꯨ ꯌꯥ ꯊꯨꯗꯦꯛꯄ ꯂꯣꯏꯔꯀꯥꯟꯗꯤ ꯗꯥꯛꯇꯔ ꯂꯨꯄꯥ 200 ꯇꯥꯔꯦ ꯍꯦꯛꯇ ꯍꯥꯏꯕꯤꯌꯨ ꯑꯗꯨꯗꯤ ꯀꯔꯤ 100 ꯑꯃꯅꯅꯦ ꯌꯥ ꯌꯦꯡꯕꯒꯤ ꯑꯗꯨ ꯗꯥꯛꯇꯔ ꯌꯥ ꯁꯠꯄꯁꯤ ꯃꯤꯠꯁꯤꯅ ꯌꯦꯡꯉꯒ ꯁꯠꯀꯗꯕꯅꯦꯕ ꯃꯤꯠꯅ ꯌꯦꯡꯗ꯭ꯔ ꯀꯃꯥꯏꯅ ꯁꯠꯇꯣꯏꯅꯣꯕ ꯑꯗꯨ ꯃꯥꯅ ꯌꯥ ꯌꯦꯡꯕꯒꯤ ꯄꯩꯁꯥ ꯂꯨꯄꯥ 100ꯅꯤ ꯀꯥꯏꯅ ꯑꯩꯈꯣꯏ ꯃꯤꯁꯤꯅ ꯎꯔꯤꯕ ꯌꯦꯡꯉꯤꯕ ꯃꯤꯒꯤ ꯌꯥ ꯃꯌꯥꯝꯁꯤꯅꯦꯕ ꯅꯍꯥꯟꯅ ꯄꯩꯁꯥ ꯌꯥꯝ ꯇꯥꯟꯖꯔꯦ ꯑꯩꯈꯣꯏꯁꯦ ꯑꯩꯈꯣꯏ ꯁꯣꯝꯅ ꯄꯥꯕꯝꯗ ꯆꯠꯈ꯭ꯔꯦ ꯌꯥꯁꯤ ꯁꯠꯄ ꯌꯥꯕ꯭ꯔꯥ ꯅꯠꯇ꯭ꯔꯒ ꯌꯥꯗꯕ꯭ꯔꯥ ꯑꯗꯨꯒꯤ ꯇ꯭ꯔꯤꯠꯃꯦꯟ ꯇꯧꯕꯒꯤ ꯂꯨꯄꯥ 100 ꯂꯧꯕ ꯑꯣꯏꯔꯝꯒꯅꯤꯗ ꯑꯩꯅ ꯍꯥꯏꯖꯕꯗꯤ ꯑꯉꯥꯡꯒꯤ ꯌꯥ ꯍꯥꯏꯕꯁꯤꯗꯤ ꯁꯠꯇ꯭ꯔꯕ ꯃꯊꯟꯇ ꯀꯦꯟꯖꯔꯛꯏꯅꯤ ꯍꯥꯏꯕꯗꯤ ꯇ꯭ꯔꯤꯠꯃꯦꯟ ꯍꯥꯏꯕꯗꯤ ꯃꯥꯒꯤ ꯂꯥꯏꯌꯦꯡꯃꯟꯗꯨ ꯂꯧꯗ꯭ꯔꯁꯨ ꯌꯥꯏꯗꯅ ꯗꯥꯛꯇꯔ ꯑꯩꯒꯤꯁꯦ ꯁꯣꯝ ꯊꯪꯕ ꯌꯥꯁꯤ ꯄꯪꯆꯤꯛ ꯆꯤꯛꯄ ꯁꯣꯝꯗ ꯑꯃꯨꯛ ꯃꯐꯝꯁꯤ ꯍꯣꯡꯗꯅꯕ ꯇꯛꯆꯤꯛ ꯌꯦꯡꯖꯅꯤꯡꯕ ꯌꯥꯅꯤ ꯁꯣꯝꯅ ꯀ꯭ꯂꯤꯅꯤꯛꯇ ꯀꯩꯗ ꯈꯨꯠꯁꯨ ꯈꯨꯠꯂꯥꯏ ꯇꯧꯗꯅ ꯌꯦꯡꯕꯒꯤ ꯄꯩꯁꯥ ꯇꯤꯡꯕꯗꯣ ꯄꯥꯝꯕꯤꯗ꯭ꯔꯕꯅꯤꯅꯀꯣ ꯌꯥꯕ ꯈꯔ ꯁꯨꯝꯖꯤꯟꯖꯒꯦ ꯆꯥꯎꯔꯛꯄ ꯈꯔ ꯌꯦꯡꯕꯤꯌꯨ ꯌꯥꯗꯧ ꯀꯥꯈꯠꯄꯤꯁꯦ ꯌꯦꯂꯣꯡꯒꯤ ꯋꯥꯏꯁꯦ ꯈꯔ ꯂꯥꯎꯅ ꯁꯨꯝ ꯀꯥꯕꯤꯒꯣꯀꯣ ꯀꯥꯕꯤꯒꯣꯀꯣ ꯍꯣ ꯅꯥꯏ ꯍꯥꯏꯕ ꯅꯠꯇ꯭ꯔꯣ ꯌꯥꯔꯦ ꯂꯣꯏꯕꯤꯔꯕꯣ ꯗꯣꯛꯇꯔ ꯂꯣꯏꯔꯦ ꯚꯥꯞ ꯇꯥꯕꯤꯔꯦꯀꯣ ꯗꯣꯛꯇꯔ ꯚꯥꯞ ꯇꯥꯖꯔꯦ ꯑꯩꯅ ꯑꯩꯈꯣꯏ ꯁꯣꯝꯒꯤ ꯌꯥꯁꯤ ꯌꯥꯝꯅ ꯀꯨꯞꯅ ꯌꯦꯡꯖꯔꯕ ꯃꯇꯨꯡꯗ ꯑꯩꯈꯣꯏ ꯁꯣꯝꯗ ꯑꯩꯅ ꯊꯝꯖꯅꯤꯡꯉꯤꯁꯤ ꯋꯥꯐꯝ 2 ꯂꯩ ꯀꯔꯝꯕ ꯑꯃꯅ ꯌꯥꯝꯅ ꯅꯨꯡꯉꯥꯏꯕ ꯄꯥꯎꯅꯤ ꯑꯗꯨꯒ ꯑꯃꯅ ꯌꯥꯝꯅ ꯅꯨꯡꯉꯥꯏꯇꯕ ꯄꯥꯎꯅꯤ ꯑꯗꯣ ꯑꯅꯤꯁꯤ ꯀꯔꯝꯕ ꯍꯥꯟꯅ ꯇꯥꯕꯤꯅꯤꯡꯕꯒꯦ ꯗꯣꯛꯇꯔꯅ ꯍꯥꯏꯕꯤꯔꯤꯁꯤꯅꯗꯤ ꯑꯩꯒꯤ ꯌꯥꯁꯤ ꯌꯥꯝ ꯀꯨꯞꯅ ꯌꯦꯡꯉ ꯃꯇꯨꯡꯁꯤꯗ ꯌꯥꯝꯅ ꯅꯨꯡꯉꯥꯏꯕ ꯄꯥꯎ ꯑꯃꯒ ꯑꯋꯥꯕ ꯄꯥꯎ ꯑꯃꯒ ꯀꯔꯝꯕ ꯍꯥꯏꯇꯥꯔꯦ ꯗꯣꯛꯇꯔ ꯅꯨꯡꯉꯥꯏꯕ ꯄꯥꯎꯗꯤ ꯍꯥꯟꯅ ꯇꯥꯖꯒꯦ ꯗꯣꯛꯇꯔ ꯁꯣꯝ ꯅꯨꯡꯉꯥꯏꯕ ꯄꯥꯎ ꯍꯥꯟꯅ ꯇꯥꯕꯤꯅꯤꯡꯉꯤ ꯍꯥꯏꯕ ꯅꯠꯇ꯭ꯔꯣ ꯑꯗꯨꯗꯤ ꯇꯥꯕꯤꯔꯣ ꯑꯩꯈꯣꯏ ꯁꯣꯝꯒꯤ ꯌꯥꯁꯤ ꯑꯩꯅ ꯌꯥꯝꯅ ꯀꯨꯞꯅ ꯐꯖꯅ ꯌꯦꯡꯕ ꯃꯇꯝꯗ ꯌꯥꯁꯤ ꯁꯣꯝꯒꯤ ꯆꯍꯤ ꯃꯇꯥꯡꯒ ꯂꯩꯔꯝꯃꯤꯕ ꯌꯥꯁꯤꯒ ꯌꯥꯝ ꯊꯤꯅ ꯈꯦꯠꯅꯔꯕꯅꯤ ꯀꯃꯥꯏꯅ ꯇꯧꯋꯤ ꯗꯣꯛꯇꯔ ꯑꯁ ꯑꯁꯨꯛꯀꯤ ꯃꯇꯤꯛ ꯐꯈ꯭ꯔꯦ ꯃꯁꯤ ꯇꯥꯡꯅ ꯊꯣꯛꯄ ꯍꯥꯏꯗꯨꯅꯤ ꯃꯁꯤ ꯌꯥꯝ ꯐꯔꯖꯥꯠꯅꯤ ꯑꯩꯒꯤ ꯌꯥꯗꯤ ꯌꯥꯝ ꯐꯔꯕ ꯗꯣꯛꯇꯔ ꯃꯁꯤꯅꯤ ꯁꯣꯝꯒꯤ ꯅꯨꯡꯉꯥꯏꯕ ꯄꯥꯎ ꯑꯣ ꯒꯣꯠ ꯑꯩ ꯄꯦꯜꯂꯦ ꯑꯩꯒꯤ ꯌꯥꯝ ꯐꯔꯕ ꯑꯩ ꯅꯨꯡꯉꯥꯏꯔꯦ ꯗꯣꯛꯇꯔ ꯑꯩ ꯅꯨꯡꯉꯥꯏꯔꯦ ꯌꯥꯝ ꯄꯦꯜꯂꯦ ꯃꯁꯤꯅ ꯑꯩꯒꯤ ꯅꯨꯡꯉꯥꯏꯕ ꯄꯥꯎ ꯑꯩ ꯅꯨꯡꯉꯥꯏꯔꯦ ꯑꯗꯨ ꯗꯣꯛꯇꯔ ꯅꯨꯡꯉꯥꯏꯇꯕ ꯄꯥꯎ ꯑꯋꯥꯕ ꯄꯥꯎꯅ ꯀꯃꯥꯏꯅ ꯇꯧꯕꯗ ꯁꯣꯝꯒꯤ ꯑꯋꯥꯕ ꯄꯥꯎꯁꯤ ꯁꯨꯃꯥꯏꯅ ꯇꯧꯕꯅꯤ ꯁꯣꯝꯒꯤ ꯌꯥꯔꯤꯁꯦ ꯑꯩꯅ ꯌꯥꯝ ꯃꯨꯟꯅ ꯀꯨꯞꯅ ꯌꯦꯡꯖꯕ ꯃꯇꯝꯗ ꯌꯥꯗ꯭ꯔꯦ ꯂꯣꯏꯅ ꯄꯨꯝꯃꯦ ꯌꯥꯔꯤ ꯄꯨꯝꯃꯕ ꯑꯗꯨꯅ ꯁꯣꯝꯒꯤ ꯌꯥꯈꯩꯁꯦ ꯂꯣꯏꯅ ꯁꯠ ꯇꯥꯔꯦ